ꯇꯁꯦꯡꯅꯗꯤ Manipuri Language Day ꯑꯁꯤ, it is not the first time. 35ꯔꯛ ꯁꯨꯕ, 35 Manipuri Language Day. ꯑꯗꯣ ꯑꯣꯖꯥ ꯅꯤꯔꯦꯟꯅꯁꯨ ꯍꯥꯏꯂꯥꯏꯠ ꯇꯧꯕꯤꯈ꯭ꯔꯦ ꯑꯩꯈꯣꯏꯒꯤ ꯂꯦꯡꯒ꯭ꯋꯦꯖ ꯗꯦꯒꯤ ꯃꯔꯝꯗ꯫ ꯑꯗꯣ ꯇꯁꯦꯡꯅ ꯑꯩ ꯌꯥꯝꯅ ꯍꯥꯏꯅꯤꯡꯉꯥꯏꯗꯤ ꯂꯩꯇꯕꯅꯤ, ꯑꯗꯣ ꯈꯖꯤꯛꯇꯪ ꯇꯦꯟꯁꯤꯟꯅ ꯍꯥꯏꯖꯔꯕꯗ, ꯑꯩ ꯋꯥ ꯉꯥꯡꯕꯗꯁꯨ ꯈꯖꯤꯛ ꯄ꯭ꯔꯣꯕ꯭ꯂꯦꯝ ꯂꯩꯖꯩ꯫ ꯑꯗꯣ ꯌꯥꯝꯅ ꯏꯪ ꯇꯞꯅ ꯉꯥꯡꯖꯔꯤꯕꯅꯤ, ꯄ꯭ꯔꯣꯕ꯭ꯂꯦꯝꯁꯤ ꯐꯤꯜ ꯇꯧꯗꯅꯕ ꯍꯥꯏꯗꯨꯅ꯫ ꯑꯦꯅꯤꯋꯦ, ꯃꯌꯥꯝꯅ ꯈꯪꯕꯤꯔꯤ, ꯅꯨꯡꯁꯤꯔꯕ ꯁꯥꯇ꯭ꯔ ꯁꯥꯇ꯭ꯔꯤꯁꯤꯡ, ꯑꯩꯈꯣꯏꯗ ꯃꯁꯤꯗ higher secondary first year, degree first semester, FY UGꯒꯤ ꯅꯈꯣꯏꯒꯤ ꯑꯅꯧꯕ ꯑꯣꯏꯅꯤ꯫ ꯑꯗꯨ ꯅꯠꯇ꯭ꯔꯕ ꯍꯥꯌꯔ ꯁꯦꯀꯦꯟꯗꯔꯤ ꯁꯦꯀꯦꯟ ꯏꯌꯥꯔ, ꯑꯗꯨ FY UGꯒꯤ second semester, third semester, fifth semester, ꯃꯈꯣꯏꯒꯤ ꯑꯣꯏꯅꯗꯤ it is not a new thing. Year after year, the Department of Manipuri, Janata College is going to observe the Language Day organized by Manipuri Department in this college. ꯑꯗꯨꯅ ꯃꯅꯤꯄꯨꯔꯤ ꯂꯣꯟ, ꯏꯁꯄꯤꯁꯤꯌꯦꯜꯂꯤ ꯃꯅꯤꯄꯨꯔꯤ ꯁꯕꯖꯦꯛ ꯂꯧꯔꯤꯕ ꯑꯩꯒꯤ ꯏꯆꯥꯁꯤꯡ ꯍꯥꯏꯕ ꯇꯥꯔꯦ, ꯃꯁꯤ ꯚꯥꯔꯠ ꯁꯪꯕꯤꯙꯥꯟꯁꯤ ꯍꯧꯒꯠꯂꯛꯄꯗ, there are in the original Constitution of India, there are 395 articles, nine schedules and 22 chapters. ꯄꯨꯝꯅꯃꯛꯅ ꯈꯪꯉꯤꯕꯅꯤ꯫ ꯑꯗꯣ now at present there are 12 schedules. In the ninth schedule, basically we have to keep our look, that is eighth schedule. Originally, there are 14 languages permitted by the Constitution of India, allowed. In the year up to 1950, there are 14 languages. But year after year, by adding so many languages, after adding eight languages, now at present there are 22 languages in the Constitution of India. ꯍꯧꯖꯤꯛ ꯍꯧꯖꯤꯛ ꯄꯨꯟꯅ ꯂꯣꯟ 22 ꯈꯛ ꯂꯩ꯫ ꯑꯗꯣ ꯃꯅꯤꯄꯨꯔꯤ ꯂꯣꯟꯁꯤꯁꯨ Manipuri language was included in the Eighth Schedule of the Indian Constitution in the year 1992 by passing the 71st Amendment Act. ꯑꯗꯨꯅ, this language was included during the Prime Ministership of P.V. Narasimha Rao. ꯑꯗꯨꯅ P.V. Narasimha ꯔꯥꯎꯒꯤ ꯃꯇꯝꯗ ꯆꯟꯈꯤꯕꯅꯤ꯫ ꯑꯗꯨꯅ ꯃꯁꯤꯗꯤ ꯂꯩꯖꯈ꯭ꯔꯦ꯫ ꯑꯩꯅ ꯇꯦꯟꯇꯛꯅ ꯊꯝꯅꯤꯡꯉꯤꯕꯁꯤ ꯃꯅꯤꯄꯨꯔꯤ ꯂꯣꯟꯅ ꯑꯩꯠ ꯁꯦꯗꯨꯜꯗ ꯆꯟꯕꯒꯤ ꯌꯥꯝꯅ ꯇꯦꯜꯂꯞꯄ ꯈꯣꯡꯖꯪ ꯃꯆꯥ ꯑꯃꯈꯛ ꯑꯩ ꯃꯌꯥꯝꯗ ꯊꯝꯖꯒꯦ꯫ ꯑꯗꯨꯅ ꯃꯁꯤꯗ ꯀꯔꯤꯒꯨꯝꯕ ꯆꯤꯊ ꯅꯥꯟꯊꯕ ꯈꯖꯤꯛ ꯁꯣꯏꯕ ꯌꯥꯎꯔꯒꯁꯨ ꯑꯣꯖꯥꯁꯤꯡ ꯐꯝꯕꯤꯔꯤ, ꯑꯣꯖꯥꯁꯤꯡ ꯑꯦꯛꯁꯀ꯭ꯌꯨꯁ ꯇꯧꯕꯤꯒꯅꯤ ꯍꯥꯏꯕꯁꯤ ꯑꯩ ꯊꯥꯖꯩ꯫ ꯃꯅꯤꯄꯨꯔꯤ ꯂꯣꯟ ꯑꯩꯠ ꯁꯦꯗꯨꯜꯗ ꯆꯟꯕꯒꯤ ꯑꯍꯥꯟꯕ ꯋꯥꯐꯝꯁꯤ ꯂꯈꯤꯄꯨꯔ ꯈꯨꯃꯟꯒꯤ ꯃꯥꯟꯗꯣꯞ ꯑꯆꯧꯕꯗ ꯂꯧꯈꯤꯕꯅꯤ꯫ ꯋꯥꯐꯝꯁꯤ ꯑꯣꯖꯥ ꯅꯣꯡꯊꯣꯝꯕꯝ ꯀꯨꯟꯖꯃꯣꯍꯟꯒꯤ ꯆꯤꯡꯂꯣꯟ ꯀꯌꯥ ꯂꯥꯟꯅ ꯍꯥꯏꯕ ꯂꯥꯏꯔꯤꯛꯇ ꯃꯌꯦꯛ ꯂꯥꯅ ꯄꯜꯂꯤ꯫ ꯍꯥꯏꯔꯤꯕ ꯂꯥꯏꯔꯤꯛꯁꯤꯗ ꯃꯌꯦꯛ ꯁꯦꯡꯅ ꯌꯥꯎꯔꯤ꯫ ꯏꯪ 1961ꯒꯤ ꯑꯣꯒꯁꯀꯤ ꯇꯥꯡ 20ꯗ ꯃꯅꯤꯄꯨꯔꯤ ꯁꯥꯍꯤꯇ꯭ꯌ ꯄꯔꯤꯁꯠ ꯏꯝꯐꯥꯜꯒꯤ ꯃꯤꯍꯨꯠ ꯈꯔ, ꯍꯥꯏꯕꯗꯤ ꯅꯟꯗꯂꯥꯜ ꯁꯔꯃ ꯑꯃꯗꯤ ꯅꯤꯜꯕꯤ ꯁꯥꯁꯇ꯭ꯔꯤ ꯍꯣꯖꯥꯏꯗ ꯍꯥꯟꯅ ꯌꯧꯔꯨꯔꯕꯒꯤ ꯃꯇꯨꯡꯗ ꯂꯈꯤꯄꯨꯔꯗ ꯊꯨꯡꯂꯈꯤ꯫ ꯂꯈꯤꯄꯨꯔꯗ ꯐꯝꯈꯤꯕ ꯃꯤꯐꯝꯗꯨꯗ ꯋꯥꯔꯦꯞ ꯈꯔ ꯄꯥꯁ ꯇꯧꯈꯤ꯫ ꯍꯥꯏꯔꯤꯕ ꯍꯣꯖꯥꯏꯗꯒꯤ ꯂꯥꯛꯏꯕ ꯑꯣꯖꯥꯁꯤꯡꯁꯤ ꯂꯈꯤꯄꯨꯔꯗ ꯃꯤꯐꯝ ꯐꯝꯕꯒꯤꯗꯃꯛꯇ ꯂꯥꯛꯈꯤꯕꯅꯤ꯫ ꯋꯥꯔꯦꯞꯁꯤꯡ ꯈꯔ ꯂꯧꯈꯤꯕꯁꯤꯡꯒꯤ ꯃꯅꯨꯡꯗ ꯌꯥꯝꯅ ꯃꯔꯨ ꯑꯣꯏꯕ ꯋꯥꯔꯦꯞ ꯑꯃ ꯌꯥꯎꯔꯤ꯫ ꯍꯥꯏꯔꯤꯕ ꯌꯥꯝꯅ ꯏꯇꯤꯍꯥꯁꯤꯛ ꯑꯣꯏꯕ ꯋꯥꯔꯦꯞꯇꯤ ꯃꯅꯤꯄꯨꯔꯤ ꯂꯣꯟ ꯚꯥꯔꯠ ꯁꯪꯕꯤꯙꯥꯟꯒꯤ 8ꯁꯨꯕ ꯁꯦꯗꯨꯜꯗ ꯌꯥꯎꯍꯟꯕꯤꯌꯨ ꯍꯥꯏꯅ ꯁꯔꯀꯥꯔꯗ ꯇꯛꯁꯤꯟꯕ ꯑꯁꯤꯅꯤ꯫ ꯍꯥꯏꯔꯤꯕ ꯋꯥꯔꯦꯞꯁꯤ ꯃꯌꯥꯝꯅꯁꯨ ꯌꯥꯝꯅ ꯄꯥꯝꯅꯅ ꯋꯥꯔꯦꯞꯁꯤ ꯂꯧꯈꯤ, ꯑꯗꯨꯒ ꯃꯌꯥꯝꯅ ꯄꯦꯟꯕꯗꯒꯤ ꯈꯨꯕꯥꯛ ꯈꯨꯔꯣꯛ ꯈꯨꯔꯣꯛ ꯈꯨꯅꯈꯤ꯫ ꯃꯅꯤꯄꯨꯔꯒꯤ ꯃꯅꯨꯡꯗꯗꯤ ꯋꯥꯔꯦꯞꯁꯤ, ꯃꯅꯤꯄꯨꯔꯒꯤ ꯃꯅꯨꯡꯗꯗꯤ ꯋꯥꯔꯦꯞꯁꯤ ꯆꯍꯤ 3-4ꯒꯤ ꯃꯇꯨꯡꯗ ꯁꯥꯍꯤꯇ꯭ꯌ ꯄꯔꯤꯁꯠ MDO hall ꯏꯝꯐꯥꯜꯗ ꯐꯝꯈꯤꯕ ꯃꯤꯐꯝꯗ ꯏꯔꯦꯡꯕꯝ ꯇꯣꯝꯄꯣꯛꯅ ꯄꯨꯈꯠꯂꯛꯈꯤ, ꯑꯗꯨꯒ ꯈꯨꯟꯗ꯭ꯔꯥꯛꯄꯝ ꯄꯨꯂꯤꯟꯀꯥꯟꯇꯣꯒ ꯑꯣꯖꯥ ꯅꯣꯡꯊꯣꯝꯕꯝ ꯀꯨꯟꯖꯃꯣꯍꯟꯒꯅ ꯁꯧꯒꯠꯈꯤ꯫ ꯑꯗꯨꯅ ꯑꯩꯅ ꯍꯥꯏꯅꯤꯡꯉꯤꯕꯁꯤ, ꯑꯩꯈꯣꯏꯒꯤ ꯑꯩꯠ ꯁꯦꯗꯨꯜꯗ ꯆꯟꯕꯒꯤ ꯗꯤꯃꯥꯟ ꯇꯥꯟꯕ ꯍꯧꯔꯛꯄꯁꯤ ꯏꯝꯐꯥꯜꯗꯒꯤ ꯂꯈꯤꯄꯨꯔꯗ ꯐꯝꯈꯤꯕ ꯋꯥꯔꯦꯞꯁꯤꯅ ꯍꯥꯜꯂꯤꯁꯤꯅꯤ꯫ ꯏꯝꯐꯥꯜꯗ ꯐꯝꯈꯤꯕꯁꯤ MDOꯒꯤ ꯃꯤꯇꯤꯡ ꯍꯣꯜꯗ ꯆꯍꯤ 3-4ꯒꯤ ꯃꯇꯨꯡꯗ ꯐꯝꯈꯤꯕꯅꯤ꯫ ꯃꯁꯤꯒꯤ ꯃꯇꯨꯡꯗꯒꯤꯗꯤ ꯃꯅꯤꯄꯨꯔ, ꯑꯁꯥꯝ, ꯇ꯭ꯔꯤꯄꯨꯔꯥ, ꯃꯦꯘꯥꯂꯌꯅꯆꯤꯡꯕ ꯃꯐꯝꯁꯤꯡꯗ ꯂꯨꯞ ꯀꯌꯥꯅ ꯈꯣꯡꯖꯪ ꯀꯌꯥ ꯍꯧꯔꯛꯈꯤ꯫ ꯃꯅꯤꯄꯨꯔꯤ ꯂꯣꯟ ꯚꯥꯔꯠꯀꯤ ꯅꯤꯄꯥꯜꯁꯨꯕ ꯁꯦꯗꯨꯜꯗ ꯆꯟꯗꯕ ꯌꯥꯗꯦ ꯍꯥꯏꯕꯒꯤ ꯈꯣꯡꯖꯪꯁꯤ ꯄꯥꯛ ꯁꯟꯅ ꯍꯧꯔꯛꯈꯤ꯫ ꯃꯗꯨꯒꯤ ꯃꯍꯩ ꯑꯣꯏꯅ Manipuri Language Demand Coordinating Committeeꯁꯤ state wise ꯁꯦꯝꯗꯨꯅ ꯈꯣꯡꯖꯪ ꯀꯌꯥ, ꯈꯣꯡꯖꯪꯁꯤ ꯌꯥꯝꯅ ꯀꯟꯁꯤꯜꯂꯛꯈꯤ꯫ ꯂꯣꯟꯒꯤ ꯏꯁꯨꯗ ꯑꯀꯟꯕ ꯏꯍꯧ, ꯍꯥꯏꯕꯗꯤ ꯃꯇꯣꯝ ꯂꯣꯝꯕ ꯏꯍꯧ ꯍꯥꯏꯕ ꯇꯥꯔꯦ꯫ ꯂꯣꯟꯒꯤ ꯏꯍꯧꯁꯤ ꯌꯥꯝꯃꯤ꯫ ꯁ꯭ꯇꯦꯖ ꯅꯥꯏꯅ ꯃꯌꯥꯝ ꯑꯃ ꯇꯧꯔꯛꯏ, ꯃꯅꯤꯄꯨꯔꯗꯁꯨ, ꯃꯄꯥꯟ ꯃꯅꯤꯄꯨꯔꯗꯁꯨ꯫ ꯑꯗꯨꯒ ꯂꯥꯁꯀꯤ, ꯑꯩꯅ ꯂꯣꯏꯅ ꯄꯟꯖꯔꯔꯣꯏꯒꯦ, ꯂꯥꯁꯀꯤ ꯑꯂꯣꯏꯕ ꯈ꯭ꯋꯥꯏꯗꯒꯤ ꯁꯥꯊꯤꯕ ꯃꯇꯣꯝ ꯂꯣꯝꯕ ꯍꯥꯏꯕ ꯇꯥꯔꯦ, ꯏꯍꯧ ꯍꯥꯏꯕ ꯇꯥꯔꯒꯗꯤ, ꯏꯪ 1990ꯒꯤ ꯑꯦꯄ꯭ꯔꯤꯜꯒꯤ ꯇꯥꯡ 30ꯗꯒꯤ ꯃꯦꯒꯤ ꯇꯥꯡ 15 ꯐꯥꯎꯕ ꯗꯦꯜꯂꯤꯒꯤ ꯕꯣꯠ ꯀ꯭ꯂꯕꯇ ꯃꯃꯥꯡꯗ ꯂꯦꯞꯇꯅ ꯆꯔꯥ ꯍꯦꯟꯕꯒꯤ ꯈꯣꯡꯖꯪ ꯆꯪꯁꯤꯟꯈꯤꯕꯗꯨꯅꯤ꯫ ꯈ꯭ꯋꯥꯏꯗꯒꯤ ꯃꯔꯨ ꯑꯣꯏꯕꯁꯤ ꯑꯉꯥꯡꯁꯤꯡꯅ ꯈꯪꯒꯗꯕꯗꯤ, ꯆꯔꯥ ꯍꯦꯟꯕꯁꯤ ꯄꯥꯔꯂꯥꯃꯦꯟꯠꯇ ꯑꯅꯧꯕ ꯏꯁꯨ ꯑꯃꯁꯨ ꯑꯣꯏꯍꯟꯈꯤ꯫ ꯗꯦꯜꯂꯤꯒꯤ ꯑꯌꯥꯝꯕ ꯈꯕꯔ ꯀꯥꯒꯣꯖ ꯅ꯭ꯌꯨꯖꯁꯤꯡꯗ ꯍꯥꯏꯔꯤꯕ ꯏꯁꯨꯁꯤ ꯍꯥꯞꯄ ꯍꯧꯈꯤ꯫ ꯁꯔꯀꯥꯔꯒꯤ ꯃꯅꯥꯀꯣꯡ ꯌꯧꯈꯤ꯫ ꯏꯁꯨꯒꯤ ꯃꯔꯝꯗ ꯌꯥꯝꯅ ꯁꯥꯊꯤꯅ ꯐꯖꯅ ꯈꯟꯅꯈꯤ꯫ ꯃꯅꯤꯄꯨꯔꯗꯒꯤ MS ꯅꯤꯉꯣꯝꯕꯅ ꯂꯨꯆꯤꯡꯗꯨꯅ ꯄꯨꯟꯅ ꯃꯤꯑꯣꯏ ꯇꯔꯨꯛ ꯂꯦꯞꯇꯅ ꯆꯔꯥ ꯍꯦꯟꯕꯒꯤ ꯈꯣꯡꯖꯪꯁꯤꯗ ꯁꯔꯨꯛ ꯌꯥꯈꯤꯕꯗꯤ ꯃꯅꯤꯄꯨꯔꯗꯒꯤ ꯃꯔꯤ, ꯑꯗꯨꯒ ꯀꯁꯥꯔꯗꯒꯤ ꯑꯅꯤꯅꯤ꯫ ꯃꯅꯤꯄꯨꯔꯗꯒꯤ ꯑꯣꯖꯥ ꯅꯤꯉꯣꯝꯕ, ꯑꯗ ꯀꯧꯕ꯭ꯔꯨ ꯅꯤꯉꯣꯝꯕ, ꯑꯗꯩꯗꯤ ꯆꯤꯡꯈꯝ, ꯑꯣꯖꯥ ꯆꯤꯡꯈꯝ, ꯑꯣꯖꯥ ꯖꯣꯌꯥꯅꯟ, ꯑꯗꯨꯒ ꯀꯁꯥꯔꯗꯒꯤꯅ ꯅꯣꯡꯄꯣꯛꯂꯥꯛꯄꯝ ꯗꯤꯂꯤꯞ ꯀꯨꯃꯥꯔ ꯁꯤꯡ, ꯑꯗꯨꯒ ꯉꯥꯔꯤꯌꯥꯟꯕꯝ ꯅꯕꯗꯤꯞꯅꯤ꯫ ꯉꯥꯔꯤꯌꯥꯟꯕꯝ ꯅꯕꯗꯤꯞꯁꯦ ꯔꯥꯅꯤꯄꯨꯔꯒꯤꯅꯤ꯫ ꯍꯥꯏꯔꯤꯕ ꯗꯦꯜꯂꯤꯒꯤ ꯕꯣꯁ ꯀ꯭ꯂꯕꯇ ꯆꯔꯥ ꯍꯦꯟꯕꯗ ꯌꯥꯎꯕ ꯃꯤꯁꯛ ꯑꯃꯈꯛꯅꯤ꯫ ꯕꯣꯁ ꯀ꯭ꯂꯕꯀꯤ ꯙꯔꯅꯥꯗ ꯀꯁꯥꯔꯗꯒꯤ ꯅꯍꯥꯔꯣꯜ ꯑꯃꯗꯤ ꯑꯣꯖꯥꯁꯤꯡ ꯄꯨꯟꯅ ꯃꯤꯑꯣꯏ 17ꯈꯛ ꯁꯔꯨꯛ ꯌꯥꯈꯤ꯫ ꯑꯗꯨꯅ ꯃꯄꯥꯟꯒꯤꯅꯤ꯫ ꯃꯔꯨꯑꯣꯏꯅ ꯆꯔꯥ ꯍꯦꯟꯕꯗ ꯌꯥꯎꯕꯗꯤ ꯃꯣꯏ ꯇꯔꯨꯛ ꯈꯛꯇꯅꯤ꯫ ꯃꯃꯥꯡ ꯆꯍꯤꯒꯤ ꯑꯣꯒꯁꯀꯤ 20ꯗ 34ꯁꯨꯕ, ꯍꯟꯗꯛꯀꯤꯁꯤꯅ 35ꯁꯨꯕꯅꯤ, ꯃꯃꯥꯡꯒꯤꯗꯨꯅ 34ꯁꯨꯕ ꯃꯅꯤꯄꯨꯔꯤ ꯂꯣꯟꯒꯤ ꯅꯨꯃꯤꯠ ꯂꯈꯤꯄꯨꯔꯒꯤ ꯀꯣꯡꯖꯦꯡ ꯂꯩꯀꯥꯏꯗ ꯂꯩꯕ ꯃꯅꯤꯄꯨꯔꯤ ꯒꯦꯁ ꯍꯥꯎꯁꯇ ꯃꯅꯤꯄꯨꯔꯤ ꯁꯥꯍꯤꯇ꯭ꯌ ꯄꯔꯤꯁꯠ ꯂꯈꯤꯄꯨꯔ ꯗꯤꯁꯇ꯭ꯔꯤꯛ ꯀꯃꯤꯇꯤꯅ ꯁꯤꯜ ꯂꯥꯡꯗꯨꯅ ꯑꯩꯈꯣꯏꯒꯤ ꯃꯅꯤꯄꯨꯔꯤ ꯂꯣꯟ ꯑꯩꯠ ꯁꯦꯗꯨꯜꯗ ꯆꯟꯕꯗ ꯌꯥꯎꯕꯤꯔꯝꯕ ꯌꯥꯝꯅ ꯊꯧꯅꯥ ꯐꯔꯕ ꯑꯣꯖꯥꯁꯤꯡꯕꯨ ꯏꯀꯥꯏ ꯈꯨꯝꯅꯕ ꯎꯠꯄ ꯑꯣꯏꯅ, ꯑꯣꯖꯥꯁꯤꯡꯗ ꯏꯀꯥꯏ ꯈꯨꯝꯅꯕ ꯎꯠꯄ ꯑꯣꯏꯅ ꯊꯧꯔꯝ ꯑꯃꯁꯨ ꯌꯥꯝ ꯆꯥꯎꯅ ꯃꯅꯤꯄꯨꯔꯤ ꯁꯥꯍꯤꯇ꯭ꯌ ꯄꯔꯤꯁꯠꯅ ꯄꯥꯡꯊꯣꯛꯈꯤ ꯍꯥꯏꯕ ꯇꯥꯔꯦ꯫ ꯑꯁꯤꯅꯤ ꯌꯥꯝꯅ ꯇꯦꯜꯂꯞꯄ ꯈꯣꯡꯖꯪ ꯍꯥꯏꯕꯕꯨ ꯁꯝꯅ ꯍꯥꯏꯖꯔꯕꯗ꯫ ꯑꯗꯣ ꯍꯧꯖꯤꯛ ꯃꯈꯥꯗ ꯂꯥꯛꯆꯅꯤꯡꯉꯤꯕꯁꯤ ꯑꯦꯁꯣꯁꯤꯌꯦꯠ ꯂꯦꯡꯒ꯭ꯋꯦꯖ꯫ ꯃꯅꯤꯄꯨꯔꯤ ꯑꯦꯁꯣꯁꯤꯌꯦꯠ ꯂꯣꯟ ꯐꯪꯈꯤꯕꯁꯤ 2024꯫ ꯑꯗꯣ 2024 ꯑꯁꯤꯃꯛꯇꯗꯁꯨ ꯑꯩꯈꯣꯏꯒꯤ, ꯀꯔꯤ ꯍꯥꯏꯇꯥꯔꯦ, ꯑꯩꯈꯣꯏꯒꯤ ꯃꯩꯇꯩ ꯃꯌꯦꯛꯅ ꯂꯥꯏꯔꯤꯛ ꯂꯥꯏꯁꯨ ꯇꯝꯕ ꯌꯥꯕꯒꯤ ꯑꯌꯥꯕꯁꯤ ꯑꯁꯥꯝ ꯁꯔꯀꯥꯔꯅ ꯄꯤꯕꯤꯔꯛꯈꯤ꯫ ꯑꯗꯨꯅ 2024 ꯑꯁꯤ ꯃꯅꯤꯄꯨꯔꯒꯤꯗꯃꯛꯇ ꯑꯣꯏꯅꯗꯤ ꯌꯥꯝꯅ ꯃꯔꯨ ꯑꯣꯏꯕ ꯆꯍꯤꯅꯤ, ꯌꯥꯝꯅ ꯃꯦꯃꯣꯔꯦꯕꯜ ꯏꯌꯥꯔꯅꯤ ꯍꯥꯏꯕꯁꯤ ꯑꯩ ꯊꯝꯖꯒꯦ꯫ ꯑꯗꯨꯅ ꯃꯁꯤꯗ ꯌꯥꯎꯔꯦ, ꯑꯩ ꯄꯥꯊꯣꯛꯆꯒꯦ꯫ Manipuri language was officially declared as an official language in the four district of Assam on August 29, 2024, by passing the Assam Official Language Act Bill 2024. ꯑꯗꯨꯒ Assam Cabinet again approved the introduction of the Meitei Mayek across the state of Assam on March 10, 2024. ꯑꯗꯨꯒ ꯑꯁꯥꯝ ꯂꯩꯉꯥꯛꯀꯤ ꯃꯍꯩ ꯃꯁꯤꯡꯒꯤ ꯃꯥꯏꯀꯩꯗꯒꯤ ꯒꯕꯔꯅꯔꯅ ꯊꯣꯛꯈꯤꯕ notification number E229301/69, dated 07/06/2024. ꯑꯗꯨꯒ ꯃꯁꯤꯒ ꯃꯔꯤ ꯂꯩꯅꯅ SCERT ꯑꯁꯥꯝꯒꯤ ꯆꯦꯔꯣꯜ ꯅꯝꯕꯔ SCERT/ACA/DEP/185/2021/108, dated 25/6/2024ꯒꯤ ꯃꯇꯨꯡ ꯏꯟꯅ ꯑꯁꯥꯝꯒꯤ ꯃꯍꯩꯁꯪꯁꯤꯡꯗ ꯃꯅꯤꯄꯨꯔꯤ ꯂꯦꯡꯒ꯭ꯋꯦꯖ ꯃꯌꯦꯛꯀꯤ ꯇꯝꯅ ꯂꯥꯏꯔꯤꯛꯁꯤꯡꯗ, ꯃꯅꯤꯄꯨꯔꯤ ꯁ꯭ꯀꯨꯜꯁꯤꯡꯗ ꯃꯅꯤꯄꯨꯔꯤ ꯂꯦꯡꯒ꯭ꯋꯦꯖꯅ ꯇꯝꯅ ꯂꯥꯏꯔꯤꯛꯁꯤꯡꯗ ꯑꯦꯀꯥꯗꯃꯤꯛ ꯁꯦꯁꯟ 2025-26ꯗꯒꯤ ꯄꯣ ꯁ꯭ꯔꯦꯅꯤꯗꯒꯤ ꯀ꯭ꯂꯥꯁ 1ꯒꯤ ꯊꯥꯛꯇ ꯃꯅꯤꯄꯨꯔꯤ ꯃꯌꯦꯛꯁꯤ ꯆꯠꯅꯕ ꯍꯧꯈꯤꯕꯅꯤ꯫ ꯍꯥꯏꯔꯤꯕ ꯁꯥꯔꯀꯨꯂꯥꯔ ꯅꯣꯇꯤꯐꯤꯀꯦꯁꯟꯁꯤꯒꯤ ꯃꯇꯨꯡ ꯏꯟꯅ ꯍꯧꯖꯤꯛ ꯑꯩꯅ ꯍꯥꯏꯖꯅꯤꯡꯉꯤꯕꯁꯤ, ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯠꯀꯤ ꯑꯦꯛꯁ ꯄ꯭ꯔꯁꯤꯗꯦꯟ ꯑꯣꯏꯕꯤꯔꯝꯕ ꯑꯣꯖꯥ ꯖꯣꯏꯀꯨꯃꯥꯔ ꯃꯥꯡꯗ ꯐꯝꯕꯤꯔꯤ꯫ ꯑꯣꯖꯥꯁꯨ ꯋꯥꯔꯤꯁꯤ ꯐꯖꯅ ꯈꯪꯉꯤꯕꯅꯤ꯫ ꯑꯣꯖꯥꯅꯁꯨ ꯁꯣꯏꯗꯅꯃꯛꯀꯤ ꯈꯔ ꯄꯟꯕꯤꯔꯛꯀꯅꯤ ꯍꯥꯏꯕꯁꯤ ꯑꯩ ꯊꯥꯖꯩ꯫ ꯑꯗꯨꯅ ꯉꯁꯤ ꯗꯤꯁꯇ꯭ꯔꯤꯛ ꯃꯔꯤꯗ ꯑꯦꯁꯣꯁꯤꯌꯦꯠ ꯂꯣꯟ ꯐꯪꯉꯤꯕꯁꯤ ꯅꯍꯥꯟ ꯑꯩ 13 ꯑꯥꯒꯁꯇꯁꯨ ꯍꯥꯏꯐꯦꯠ ꯍꯥꯏꯂꯥꯏꯠ ꯇꯧꯖꯈꯤꯕꯅꯤ꯫ ꯑꯩꯈꯣꯏꯗꯒꯤ ꯁꯔꯨꯛ ꯌꯥꯝꯅ ꯍꯦꯟꯅ ꯃꯁꯤꯡ ꯌꯥꯝꯕ ꯀꯝꯃꯨꯅꯤꯇꯤ ꯕꯪꯒꯥꯂꯤ, ꯑꯩꯈꯣꯏ ꯃꯥꯡꯗ ꯀꯣꯂꯦꯖꯁꯤꯡꯗꯁꯨ ꯐꯝꯕꯤꯔꯤ, ꯃꯈꯣꯏ ꯐꯥꯎꯕꯗ ꯗꯤꯁꯇ꯭ꯔꯤꯛ ꯑꯍꯨꯝ ꯈꯛꯇꯅꯤ꯫ ꯑꯩꯈꯣꯏꯒꯤꯗꯤ 2024ꯗ ꯑꯩꯈꯣꯏꯒꯤ ꯑꯁꯥꯝ ꯁꯔꯀꯥꯔꯅ ꯌꯥꯕꯤꯗꯨꯅ ꯑꯦꯁꯣꯁꯤꯌꯦꯠ ꯂꯣꯟ ꯄꯤꯔꯛꯏꯕꯁꯤ ꯗꯤꯁꯇ꯭ꯔꯤꯛ ꯃꯔꯤꯗꯅꯤ, ꯀꯆꯥꯔ, ꯍꯥꯏꯂꯥꯀꯥꯟꯗꯤ, ꯁ꯭ꯔꯤꯚꯨꯃꯤ ꯑꯃꯗꯤ ꯍꯣꯖꯥꯏ ꯗꯤꯁꯇ꯭ꯔꯤꯛꯇ꯫ ꯑꯗꯨꯒꯤꯗꯃꯛꯇ ꯑꯁꯥꯝ ꯁꯔꯀꯥꯔꯕꯨ ꯉꯝꯈꯩ ꯂꯩꯇꯅ ꯊꯥꯒꯠꯇꯕ ꯉꯝꯗꯦ꯫ ꯑꯗꯨꯅ ꯑꯁꯨꯛ ꯌꯥꯝꯅ ꯑꯩꯈꯣꯏꯗ ꯈꯨꯗꯣꯡꯆꯥꯕ ꯐꯪꯉꯕꯒꯤ ꯃꯇꯨꯡꯗ ꯑꯩꯈꯣꯏꯒꯤ ꯅꯨꯡꯁꯤꯖꯔꯕ ꯏꯆꯥꯁꯤꯡ, ꯁꯥꯇ꯭ꯔ ꯁꯥꯇ꯭ꯔꯤꯁꯤꯡꯅ ꯃꯅꯤꯄꯨꯔꯤ ꯂꯣꯟ ꯀꯔꯝ ꯍꯥꯏꯅ ꯑꯦ ꯁꯦꯗꯨꯜꯗ ꯆꯟꯈꯤꯕꯅꯣ, ꯑꯩꯈꯣꯏ ꯀꯔꯝ ꯍꯥꯏꯅ ꯑꯦꯁꯣꯁꯤꯌꯦꯠ ꯂꯣꯟ ꯐꯪꯈꯤꯕꯅꯣ, ꯑꯦꯁꯣꯁꯤꯌꯦꯠ ꯂꯣꯟ ꯐꯪꯕꯒꯤ ꯃꯇꯥꯡꯗ ꯑꯩꯈꯣꯏꯒꯤ ꯃꯥꯏꯐꯥ ꯍꯥꯏꯗꯅ ꯑꯩꯈꯣꯏ ꯍꯦꯔꯥꯖꯤꯠꯅ ꯂꯤꯗ ꯇꯧꯕ ꯑꯣꯔꯒꯅꯥꯏꯖꯦꯁꯟ ꯑꯃ ꯂꯩ꯫ ꯃꯥꯒꯤꯁꯨ ꯌꯥꯝꯅ ꯀꯟꯇ꯭ꯔꯤꯕ꯭ꯌꯨꯁꯟ ꯂꯩꯈꯤ꯫ ꯑꯗꯣ ꯃꯥꯏꯐꯥ ꯈꯛꯇ ꯅꯠꯇꯦ, ꯑꯩꯈꯣꯏꯒꯤ ꯀꯣꯂꯦꯖ ꯑꯁꯤꯗ ꯃꯃꯥꯡꯒꯤ ꯆꯍꯤꯗ ꯑꯩꯈꯣꯏꯒꯤ ꯑꯣꯐꯤꯁꯤꯌꯦꯜꯗ ꯊꯕꯛ ꯐꯪꯈ꯭ꯔꯕ ꯑꯩꯈꯣꯏꯒꯤ ꯏꯅꯥꯎ ꯁꯣꯄꯣꯟ, ꯃꯍꯥꯛ ꯑꯥꯝꯁꯨꯒꯤ ꯖꯦꯅꯔꯦꯜ ꯁꯦꯀ꯭ꯔꯦꯇꯔꯤ ꯑꯣꯏꯕꯤꯔꯝꯃꯤ꯫ ꯃꯃꯥꯡꯒꯤ ꯆꯍꯤꯗ ꯃꯈꯣꯏ ꯑꯥꯝꯁꯨꯅꯁꯨ ꯌꯥꯝꯅ ꯆꯥꯎꯕ ꯊꯧꯗꯥꯡ ꯂꯧꯕꯤꯈꯤ꯫ ꯃꯅꯤꯄꯨꯔꯤ ꯂꯣꯟꯁꯤ ꯑꯦꯁꯣꯁꯤꯌꯦꯠ ꯂꯣꯟ ꯑꯃ ꯑꯣꯏꯅꯕ ꯍꯣꯠꯅꯕꯗ ꯑꯁꯥꯝ ꯁꯔꯀꯥꯔꯗ ꯌꯥꯝꯅ ꯋꯥꯅ ꯑꯥꯝꯁꯨꯗꯒꯤꯁꯨ ꯆꯦꯟꯖꯈꯤ꯫ ꯍꯥꯏꯔꯤꯕ ꯃꯥꯏꯐꯥ, ꯑꯥꯝꯁꯨ ꯈꯛꯇ ꯅꯠꯇꯦ, ꯃꯅꯤꯄꯨꯔꯤ ꯁꯥꯍꯤꯇ꯭ꯌ ꯄꯔꯤꯁꯠꯁꯨ ꯌꯥꯝꯅ ꯆꯥꯎꯔꯕ ꯊꯧꯗꯥꯡ ꯂꯧꯈꯤ꯫ ꯂꯣꯏꯅ ꯂꯣꯏꯅꯅ ꯑꯇꯩ ꯂꯤꯗꯤꯡ ꯑꯣꯔꯒꯅꯥꯏꯖꯦꯁꯟꯁꯤꯡꯁꯨ ꯊꯧꯗꯥꯡ ꯂꯧꯈꯤꯗꯕ ꯅꯠꯇꯦ꯫ ꯑꯗꯨꯅ ꯃꯁꯤ ꯑꯩꯈꯣꯏ ꯄꯨꯝꯅꯃꯛꯀꯤ ꯃꯌꯥꯝꯒꯤ ꯃꯍꯩꯅꯤ ꯍꯥꯏꯕꯁꯤ ꯑꯩ ꯊꯝꯖꯒꯦ꯫ ꯑꯗꯣ ꯌꯥꯝꯅ ꯂꯥꯏꯕꯛ ꯊꯤꯕꯗꯤ ꯑꯩꯅ ꯀꯁꯥꯔ ꯗꯤꯁꯇ꯭ꯔꯤꯛꯀꯤ ꯍꯧꯖꯤꯛ ꯍꯧꯖꯤꯛꯁꯤ ꯑꯩ ꯄ꯭ꯔꯁꯤꯗꯦꯟꯠꯀꯤ ꯐꯝꯗ ꯄꯨꯖꯔꯤ ꯀꯁꯥꯔ ꯗꯤꯁꯇ꯭ꯔꯤꯛꯀꯤ꯫ ꯑꯗꯣ ꯃꯥꯡꯗ ꯐꯝꯕꯤꯔꯤꯕ ꯑꯩꯈꯣꯏꯒꯤ ꯑꯣꯖꯥ ꯃꯣꯍꯟꯁꯤ ꯁꯦꯟꯇ꯭ꯔꯦꯜ ꯀꯃꯤꯇꯤꯒꯤ ꯃꯅꯤꯄꯨꯔꯤ ꯁꯥꯍꯤꯇ꯭ꯌ ꯄꯔꯤꯁꯠꯀꯤ ꯑꯦꯗꯚꯥꯏꯖꯔꯅꯤ꯫ ꯑꯗꯨꯅ ꯄ꯭ꯂꯤꯖ ꯑꯦꯇꯦꯟꯁꯟ ꯑꯣꯖꯥ, ꯑꯩꯅ ꯑꯩꯈꯣꯏꯒꯤ ꯃꯅꯤꯄꯨꯔꯤ ꯂꯣꯟꯅ ꯑꯁꯥꯝꯒꯤ ꯃꯅꯤꯄꯨꯔꯤ ꯃꯦꯗꯤꯌꯝ ꯁ꯭ꯀꯨꯜꯁꯤꯡꯗ ꯀ꯭ꯂꯥꯁ 1ꯗꯒꯤ ꯂꯥꯏꯔꯤꯛ ꯇꯝꯕ ꯍꯧꯕꯒꯤ ꯑꯌꯥꯕ ꯄꯤꯔꯛꯈ꯭ꯔꯕ ꯃꯇꯨꯡꯗ, ꯁꯦꯁꯟ 2025-26ꯇꯒꯤ ꯄꯤꯔꯛꯈꯤꯕꯒꯤ ꯃꯇꯨꯡꯗ ꯄ꯭ꯔꯣꯕ꯭ꯂꯦꯝ ꯈꯔ ꯊꯦꯡꯅꯈꯤ꯫ ꯍꯥꯏꯔꯤꯕ ꯃꯌꯦꯛꯁꯤ ꯇꯁꯦꯡꯅ ꯑꯩꯈꯣꯏꯒꯤ ꯑꯣꯖꯥꯁꯤꯡꯗꯁꯨ ꯐꯖꯅ ꯇ꯭ꯔꯦꯟ ꯑꯣꯏꯗꯕ, ꯂꯣꯏꯅ ꯂꯣꯏꯅꯅ ꯑꯣꯖꯥꯒꯤ ꯒꯥꯔꯖꯤꯌꯟ ꯑꯃꯗꯤ ꯑꯇꯩ ꯑꯇꯩꯁꯨ ꯈꯤꯇꯪ ꯇ꯭ꯔꯦꯟ ꯑꯣꯏꯕ ꯋꯥꯠꯄ꯫ ꯑꯗꯨꯒꯤꯗꯃꯛꯇ ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯠꯅ ꯑꯩꯈꯣꯏꯒꯤ ꯗꯥꯏꯠꯀ ꯈꯨꯠꯁꯝꯅꯖꯔꯒ ꯃꯃꯥꯡꯒꯤ ꯆꯍꯤꯗ ꯅꯨꯃꯤꯠ 5ꯅꯤꯒꯤ ꯑꯣꯏꯕ 5-ꯗꯦ ꯑꯣꯔꯤꯌꯦꯟꯇꯦꯁꯟ ꯄ꯭ꯔꯣꯒ꯭ꯔꯥꯝ ꯑꯃ ꯃꯐꯝ ꯑꯍꯨꯝꯗ ꯄꯥꯡꯊꯣꯛꯈꯤ꯫ ꯁꯨꯅꯥꯏꯒꯤꯗ, ꯖꯨꯕꯇꯤꯗ, ꯂꯈꯤꯄꯨꯔꯗ, ꯍꯥꯏꯂꯥꯀꯥꯟꯗꯤꯗ, ꯁꯨꯃꯥꯏꯅ ꯃꯐꯝ ꯑꯍꯨꯝꯗ ꯄꯥꯡꯊꯣꯛꯈꯤ꯫ ꯑꯗꯨ ꯃꯃꯥꯡꯗ ꯐꯝꯕꯤꯔꯤꯕ ꯑꯣꯖꯥ ꯅꯤꯔꯦꯟ, ꯃꯍꯥꯛ ꯃꯁꯥꯃꯛꯁꯨ ꯔꯤꯁꯣꯔꯁ ꯄꯥꯔꯁꯟ ꯑꯣꯏꯅ ꯍꯥꯏꯔꯤꯕ 5-ꯗꯦ ꯑꯣꯔꯤꯌꯦꯟꯇꯦꯁꯟ ꯄ꯭ꯔꯣꯒ꯭ꯔꯥꯝꯁꯤꯒ ꯑꯣꯖꯥ ꯅꯤꯔꯦꯟꯁꯨ ꯁꯔꯨꯛ ꯌꯥꯈꯤ꯫ ꯑꯗꯨꯅ ꯑꯩꯅ ꯄꯟꯖꯅꯤꯡꯉꯤꯕꯁꯤ ꯀꯔꯤꯝꯇ ꯅꯠꯇꯦ, ꯍꯥꯏꯔꯤꯕ ꯑꯩꯈꯣꯏꯒꯤ ꯃꯩꯇꯩ ꯃꯌꯦꯛꯁꯤꯅ ꯀꯣꯃꯥꯟꯗꯒꯤ, ꯍꯥꯏꯗꯤ ꯀ꯭ꯂꯥꯁ 1ꯗꯒꯤ ꯇꯝꯕ ꯍꯧꯔꯛꯄꯁꯤꯒꯤ ꯈꯣꯡꯆꯠꯁꯤꯗ ꯃꯅꯤꯄꯨꯔꯤ ꯃꯦꯗꯤꯌꯝ ꯁ꯭ꯀꯨꯜꯁꯤꯡꯗ ꯊꯦꯡꯅꯔꯤꯕ ꯄ꯭ꯔꯣꯕ꯭ꯂꯦꯝ ꯈꯔ ꯃꯅꯤꯄꯨꯔꯤ ꯁꯥꯍꯤꯇ꯭ꯌ ꯄꯔꯤꯁꯠꯅ ꯇꯦꯛ ꯑꯞ ꯇꯧꯖꯅꯤꯡꯕꯗꯒꯤ ꯀꯁꯥꯔ ꯗꯤꯁꯇ꯭ꯔꯤꯛꯀꯤ ꯃꯅꯨꯡꯗ ꯂꯩꯔꯤꯕ ꯁ꯭ꯀꯨꯜ, ꯍꯥꯏꯕꯗꯤ ꯃꯅꯤꯄꯨꯔꯤ ꯃꯦꯗꯤꯌꯝ ꯁ꯭ꯀꯨꯜꯁꯤꯡꯗ ꯑꯩꯈꯣꯏꯅ ꯐꯣꯔꯃꯦꯠ ꯑꯃ ꯁꯦꯝꯖꯔꯒ ꯀꯔꯤ ꯀꯔꯤ ꯄ꯭ꯔꯣꯕ꯭ꯂꯦꯝ ꯂꯩ, ꯁꯥꯇ꯭ꯔ ꯀꯌꯥꯅꯣ, ꯑꯣꯖꯥ ꯀꯌꯥꯅꯣ, ꯂꯣꯏꯅꯅ ꯃꯅꯤꯄꯨꯔꯤ ꯃꯦꯗꯤꯌꯝ ꯁ꯭ꯀꯨꯜꯁꯤꯡꯗ ꯑꯇꯣꯞꯄ ꯃꯅꯤꯄꯨꯔꯤ ꯅꯠꯇꯕꯅ ꯍꯦꯗ ꯇꯤꯆꯔ ꯑꯣꯏꯕ, ꯍꯦꯗ ꯃꯥꯁꯇꯔ ꯑꯣꯏꯕ ꯁ꯭ꯀꯨꯜꯁꯨ ꯌꯥꯎꯔꯤ꯫ ꯍꯥꯏꯔꯤꯕ ꯂꯤꯁ ꯃꯌꯥꯝꯁꯦ ꯑꯩꯈꯣꯏꯅ ꯀ꯭ꯋꯦꯁꯆꯟꯅꯤꯌꯥꯔꯒꯤ ꯗꯥꯇꯥ ꯑꯃ ꯁꯦꯝꯖꯔꯒ ꯁ꯭ꯀꯨꯜ ꯁ꯭ꯀꯨꯜꯗ ꯊꯥꯗꯣꯛꯑꯕꯒꯤ ꯃꯇꯨꯡꯗ ꯑꯩꯒꯤ ꯈꯨꯠꯇ ꯂꯥꯛꯆꯔꯤꯕꯁꯤ ꯑꯩꯈꯣꯏ ꯀꯁꯥꯔ ꯗꯤꯁꯇ꯭ꯔꯤꯛꯀꯤ ꯃꯅꯨꯡꯗ ꯂꯩꯔꯤꯕ ꯕ꯭ꯔꯥꯟꯆ 12ꯒꯤꯅ ꯀꯣꯟꯕ ꯗꯤꯁꯇ꯭ꯔꯤꯛꯁꯤꯗ ꯂꯥꯛꯏꯕꯁꯤ ꯄꯨꯟꯅ ꯁ꯭ꯀꯨꯜ 24ꯈꯛ ꯂꯥꯛꯏ꯫ ꯂꯥꯛꯇꯕ ꯁ꯭ꯀꯨꯜ ꯈꯔꯁꯨ ꯌꯥꯎꯏ ꯍꯥꯏꯅ ꯑꯩ ꯇꯥꯖꯩ꯫ ꯑꯗꯣ ꯃꯔꯨꯑꯣꯏꯅ ꯄ꯭ꯔꯣꯕ꯭ꯂꯦꯝ ꯑꯣꯏꯔꯤꯕꯗꯤ ꯍꯥꯏꯔꯤꯕ ꯁ꯭ꯀꯨꯜ 24, 25ꯁꯤꯗ ꯃꯅꯤꯄꯨꯔꯤ ꯁꯥꯇ꯭ꯔ ꯂꯩꯁꯤꯜꯂꯛꯇ꯭ꯔꯦ, ꯌꯥꯝꯅ ꯃꯌꯥꯡ ꯀꯪꯁꯤꯜꯂꯛꯂꯦ꯫ ꯏꯅꯛ ꯅꯛꯅ ꯑꯩꯈꯣꯏꯒꯤ ꯀꯃꯂꯦꯁꯣꯔꯤ ꯍꯥꯏ ꯁ꯭ꯀꯨꯜ, ꯆꯥꯟꯄꯨꯔ, ꯃꯌꯥꯝꯅ ꯈꯪꯕꯤꯔꯤ, ꯆꯥꯟꯄꯨꯔꯒꯤ ꯁꯥꯇ꯭ꯔꯁꯨ ꯂꯩꯔꯝꯒꯅꯤ꯫ ꯑꯁꯤꯗ ꯁꯥꯇ꯭ꯔ ꯇꯔꯦꯠ ꯈꯛꯇ ꯉꯥꯏꯔꯦ, ꯁꯥꯇ꯭ꯔ ꯌꯥꯝꯗ꯭ꯔꯦ꯫ ꯑꯗꯨ ꯖꯨꯕꯇꯤꯗꯤ ꯁꯥꯇ꯭ꯔ 149 ꯂꯩ, ꯑꯩꯅ ꯐꯪꯖꯕ ꯗꯥꯇꯥꯗ꯫ ꯑꯗꯨꯃꯥꯏꯅ ꯑꯁꯨꯝꯅ ꯑꯩꯈꯣꯏꯒꯤ ꯃꯅꯤꯄꯨꯔꯤ ꯃꯦꯗꯤꯌꯝꯗ ꯁ꯭ꯀꯨꯜꯁꯤꯡꯗ ꯇꯝꯂꯤꯕ ꯑꯣꯖꯥ, ꯁꯥꯇ꯭ꯔꯁꯤꯡꯁꯤ ꯑꯩꯅ ꯇꯣꯇꯦꯜ ꯇꯧꯖꯕꯗ ꯁ꯭ꯀꯨꯜ ꯈꯔꯗꯤ ꯌꯥꯎꯖꯗꯦꯀꯣ, 883 ꯃꯅꯤꯄꯨꯔꯤ ꯁ꯭ꯇꯨꯗꯦꯟꯠ ꯍꯧꯖꯤꯛ ꯍꯧꯖꯤꯛ ꯇꯝꯃꯤ꯫ ꯑꯗꯨꯒ ꯃꯅꯤꯄꯨꯔꯤ ꯃꯦꯗꯤꯌꯥ ꯅꯠꯇꯕ ꯏꯪꯂꯤꯁ ꯃꯦꯗꯤꯌꯝ ꯁ꯭ꯀꯨꯜꯁꯤꯡꯗ ꯑꯩꯈꯣꯏꯒꯤ ꯗꯣꯂꯥꯏ ꯈꯛꯇꯒꯤ ꯑꯩ ꯂꯣꯏꯅ ꯗꯇꯥꯗꯤ ꯐꯪꯕ ꯉꯝꯖꯗ꯭ꯔꯦ꯫ ꯗꯣꯂꯥꯏꯒꯤ ꯑꯦꯔꯤꯌꯥ ꯃꯅꯤꯄꯨꯔꯤ ꯁꯥꯍꯤꯇ꯭ꯌ ꯄꯔꯤꯁꯠꯀꯤ ꯗꯣꯂꯥꯏ ꯕ꯭ꯔꯥꯟꯆꯅ ꯀꯣꯜꯂꯤꯕ ꯂꯝꯕꯣꯟꯗ ꯃꯅꯤꯄꯨꯔꯤ ꯃꯦꯗꯤꯌꯝ ꯁꯥꯇ꯭ꯔꯁꯤꯡꯅ ꯏꯪꯂꯤꯁ, ꯁꯣꯔꯤ, ꯃꯅꯤꯄꯨꯔꯤ ꯁꯥꯇ꯭ꯔꯁꯤꯡꯅ ꯏꯪꯂꯤꯁ ꯃꯦꯗꯤꯌꯝꯗ ꯇꯝꯃꯤꯕꯁꯤ ꯑꯩꯅ ꯅꯣꯠ ꯇꯧꯖꯕꯗ 448 ꯑꯣꯏ꯫ ꯍꯥꯏꯔꯤꯕ 448 ꯑꯁꯤꯅ ꯃꯅꯤꯄꯨꯔꯤ ꯁ꯭ꯀꯨꯜꯗ ꯇꯝꯕ ꯇꯥꯔꯒꯗꯤ ꯃꯅꯤꯄꯨꯔꯤ ꯃꯦꯗꯤꯌꯝꯁꯤ ꯍꯦꯟꯅ ꯆꯥꯎꯈꯠꯂꯣꯏꯗ꯭ꯔꯥ ꯁꯤꯅꯤꯗ ꯑꯩꯅ ꯊꯝꯖꯅꯤꯡꯉꯤꯕꯁꯤ꯫ ꯑꯗꯨꯅ ꯏꯪꯂꯤꯁ ꯃꯦꯗꯤꯌꯝꯗ ꯆꯠꯈꯤꯕꯅꯤꯅ ꯑꯩꯈꯣꯏꯒꯤ ꯄ꯭ꯔꯣꯕ꯭ꯂꯦꯝꯁꯤ ꯅꯣꯡꯃ ꯅꯣꯡꯃꯒꯤ ꯑꯗꯨꯝ ꯍꯦꯟꯒꯠꯂꯛꯄ ꯑꯗꯨꯃꯥꯏꯅ ꯇꯧꯏ꯫ ꯑꯗꯣ ꯃꯁꯤ ꯌꯥꯔꯒꯗꯤ ꯑꯩꯈꯣꯏꯒꯤ ꯉꯁꯥꯏ ꯑꯣꯖꯥ ꯅꯤꯔꯦꯟꯅꯁꯨ ꯍꯥꯏꯈꯤꯗꯨꯅꯤ, ꯏꯁꯥꯒꯤ ꯂꯣꯟꯗ ꯂꯥꯏꯔꯤꯛ ꯇꯝꯕ ꯍꯥꯏꯕꯁꯤ ꯌꯥꯝꯅ ꯈꯨꯗꯣꯡ ꯆꯥꯅꯤꯡꯉꯥꯏꯅꯤ꯫ ꯏꯁꯥꯒꯤ ꯂꯣꯟꯅ ꯏꯕ ꯄꯥꯕ ꯍꯥꯏꯕꯁꯤ ꯃꯁꯤꯗꯒꯤ ꯍꯦꯟꯅ ꯅꯨꯡꯉꯥꯏꯕ ꯂꯩꯇꯦ꯫ ꯑꯗꯨꯅ ꯌꯥꯔꯒꯗꯤ ꯃꯅꯤꯄꯨꯔꯤ ꯃꯦꯗꯤꯌꯝꯁꯤ ꯂꯧꯕꯤꯌꯨ꯫ ꯑꯗꯨꯅ ꯑꯩꯒꯤ ꯏꯆꯥꯅꯨꯄꯤ ꯂꯥꯏꯕꯛ ꯊꯤꯕꯗꯒꯤ ꯃꯅꯤꯄꯨꯔꯤ ꯃꯦꯗꯤꯌꯝ ꯇꯝꯍꯧꯗ꯭ꯔꯦ꯫ ꯑꯗꯨꯕꯨ ꯑꯩ ꯍꯧꯖꯤꯛ ꯍꯧꯖꯤꯛ ꯌꯨꯝꯗ ꯃꯃꯥꯗ ꯃꯅꯤꯄꯨꯔꯤ ꯃꯌꯦꯛ, ꯃꯩꯇꯩ ꯃꯌꯦꯛ ꯇꯝꯕꯤꯌꯨ ꯍꯥꯏꯕꯒꯤ ꯊꯕꯛꯁꯤ ꯀꯟꯅ ꯆꯠꯊꯔꯤ, ꯄꯥꯕ ꯍꯩꯅꯕꯒꯤꯗꯃꯛꯇ꯫ ꯑꯗꯨꯅ ꯑꯩꯈꯣꯏꯒꯤ, ꯑꯩ ꯁꯥꯡꯅ ꯉꯥꯡꯖꯔꯔꯣꯏꯒꯦ꯫ ꯑꯗꯨꯅ ꯑꯩꯈꯣꯏ ꯃꯅꯤꯄꯨꯔꯒꯤ ꯃꯄꯥꯟꯗ ꯂꯩꯔꯤꯕ, ꯍꯥꯏꯕꯗꯤ ꯑꯁꯥꯝ, ꯇ꯭ꯔꯤꯄꯨꯔꯥ, ꯃꯦꯘꯥꯂꯌ ꯑꯁꯤꯗ ꯂꯩꯔꯤꯕ ꯑꯩꯈꯣꯏꯒꯤ ꯃꯩꯇꯩ ꯃꯆꯥꯁꯤꯡ ꯍꯥꯏꯕ ꯇꯥꯔꯦ, ꯑꯩꯈꯣꯏ ꯌꯥꯔꯤꯕ ꯃꯈꯩ ꯃꯅꯤꯄꯨꯔꯤ ꯁꯥꯍꯤꯇ꯭ꯌ ꯄꯔꯤꯁꯠꯅꯁꯨ ꯃꯅꯤꯄꯨꯔꯤ ꯃꯦꯗꯤꯌꯝꯁꯤ ꯀꯃꯥꯏꯅ ꯍꯤꯡꯍꯟꯕ ꯌꯥꯏ, ꯀꯔꯝꯍꯥꯏꯅ ꯐꯒꯠꯍꯟꯕ ꯌꯥꯏ ꯍꯥꯏꯕꯁꯤ ꯀꯟꯅ ꯍꯣꯠꯅꯖꯔꯤ꯫ ꯍꯣꯠꯅꯕ ꯍꯥꯏꯔꯤꯁꯤ ꯃꯅꯤꯄꯨꯔꯤ ꯁꯥꯍꯤꯇ꯭ꯌ ꯄꯔꯤꯁꯠ ꯈꯛꯇꯅ ꯍꯣꯠꯅꯔꯒ ꯌꯥꯔꯣꯏ꯫ ꯑꯇꯩ ꯑꯇꯩꯒꯤ ꯑꯣꯔꯒꯅꯥꯏꯖꯦꯁꯟ ꯃꯌꯥꯝ ꯑꯃꯁꯨ, ꯃꯅꯤꯄꯨꯔꯤ ꯑꯣꯔꯒꯅꯥꯏꯖꯦꯁꯟ ꯃꯌꯥꯝ ꯑꯃꯁꯨ ꯑꯩꯈꯣꯏ ꯍꯥꯏꯔꯤꯕ ꯍꯤꯔꯝꯁꯤꯒ ꯃꯇꯦꯡ ꯄꯥꯡꯅ ꯆꯠꯃꯤꯟꯅꯕ ꯇꯥꯕꯅꯤ꯫ ꯑꯗꯨꯅ ꯅꯨꯡꯁꯤꯔꯕ ꯑꯩꯈꯣꯏꯒꯤ ꯁꯥꯇ꯭ꯔꯁꯤꯡ, ꯒꯥꯔꯖꯤꯌꯟꯁꯤꯡꯅꯁꯨ ꯃꯁꯤꯗ ꯀꯣꯑꯣꯄꯔꯦꯠ ꯇꯧꯕꯤꯌꯨ ꯍꯥꯏꯕꯁꯤ ꯑꯩ ꯉꯁꯤꯒꯤ ꯃꯤꯐꯝꯗ ꯃꯌꯥꯝꯗ ꯔꯤꯀ꯭ꯋꯦꯁ ꯊꯝꯖꯔꯒ ꯑꯩꯒꯤ ꯇꯦꯟꯇꯛꯄ ꯋꯥꯐꯝꯁꯤ ꯇꯦꯟꯁꯤꯟꯖꯔꯤ꯫ Thank you.